ꯊꯣꯏꯕꯤ! ꯏꯇꯩꯅ ꯌꯦꯡꯉꯨ ꯂꯥꯛꯏꯅꯤꯀꯣ꯫ ꯏꯇꯩꯅ ꯌꯦꯡꯉꯨ ꯂꯥꯛꯏꯗꯣ꯫ ꯏꯇꯩ ꯑꯝꯇ ꯌꯦꯡꯍꯧ ꯂꯥꯛꯑꯣ꯫ ꯑꯩꯁꯨ ꯃꯥꯅ ꯍꯥꯏꯔꯛꯄꯩ ꯆꯠꯂꯨ ꯆꯠꯂꯝꯗꯨꯗ ꯑꯩꯁꯨ ꯌꯦꯡꯉꯨ ꯂꯥꯛꯏꯕ꯫ ꯄꯨꯔꯥ ꯕꯣꯔ ꯃꯥꯟꯈ꯭ꯔꯦ꯫ ꯃꯥꯅꯦ, ꯑꯩ ꯀꯔꯥꯏ ꯕꯣꯔ ꯃꯥꯟꯗ꯭ꯔꯣ? ꯊꯥꯏꯅ ꯀ꯭ꯔꯤꯁꯅ ꯁꯥꯔꯝꯃꯤꯕ ꯃꯤꯅꯦ꯫ ꯃꯁꯥꯅ, ꯃꯁꯥꯅ꯫ ꯂꯨꯄꯥ ꯀꯅꯥ ꯊꯤꯟꯕꯤꯔꯤꯃꯣ? ꯑꯩꯅ ꯏꯁꯥꯅ ꯊꯤꯟꯕꯤ꯫ ꯑꯏꯕꯗꯤ꯫ ꯃꯃꯥꯡꯒꯤ ꯀ꯭ꯔꯤꯁꯅ ꯁꯥꯔꯤꯃꯤꯅꯦ꯫ ꯃꯥꯅ ꯁꯥꯔꯝꯃꯤꯃꯦ, ꯀ꯭ꯔꯤꯁꯅ ꯁꯥꯔꯝꯃꯤꯃꯦ꯫ ꯑꯣ, ꯑꯗꯨꯅꯤ꯫ ꯊꯥꯏꯅꯒꯤ ꯀꯩꯅꯣ ꯇꯧꯀꯥꯟꯗ ꯁꯨꯝ ꯆꯪꯉꯒ ꯇꯧꯔꯤꯉꯩꯗꯀꯣ, ꯀ꯭ꯔꯤꯁꯅ ꯁꯥꯔꯝꯃꯦꯕ꯫ ꯑꯣ꯫ ꯉꯔꯥꯡ ꯀꯨꯝꯃꯛꯇꯦ, ꯉꯔꯥꯡ ꯀꯥꯏ ꯆꯠꯂꯨꯕ? ꯂꯥꯛꯇꯦ, ꯀꯨꯝꯃꯛꯈꯤꯗꯦ꯫ ꯉꯔꯥꯡ ꯃꯤ ꯀꯩꯅꯣ ꯑꯥꯗ ꯀꯛꯆꯤꯡ ꯐꯖꯅ ꯌꯦꯡꯉꯣ, ꯂꯥꯏ ꯃꯆꯥ ꯀ꯭ꯔꯤꯁꯅ ꯁꯥ ꯃꯥꯜꯂꯦ꯫ ꯀ꯭ꯔꯤꯁꯅ ꯑꯝꯇ ꯁꯥꯎ ꯍꯥꯏꯔꯗꯤ ꯌꯦꯡꯒꯦ꯫ ꯀ꯭ꯔꯤꯁꯅ ꯑꯝꯇ ꯁꯥꯎ ꯍꯥꯏꯔꯗꯤ ꯀ꯭ꯔꯤꯁꯅ ꯁꯥꯕ ꯖꯒꯣꯏꯗꯣ ꯃꯥꯜꯂꯦꯕ꯫ ꯂꯥꯏ ꯁꯥꯕꯗꯣ꯫ ꯍꯥ? ꯑꯥ ꯁꯥꯔꯤꯗꯨ꯫ ꯑꯣ, ꯑꯥ ꯁꯥꯔꯤꯗꯨ꯫ ꯈꯥꯡꯄꯣꯛꯇ ꯁꯥꯔꯤꯗꯨ꯫ ꯑꯁꯣꯝ ꯍꯥꯎꯁꯣꯏ ꯆꯤꯡꯗ, ꯍꯥꯎꯁꯣꯏ ꯆꯤꯡꯗ꯫ ꯍꯥꯎꯁꯣꯏ꯫ ꯍꯥꯎꯁꯣꯏ ꯆꯤꯡꯗ꯫ ꯇꯨ, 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 ꯍꯣꯏ꯫ ꯂꯩꯔꯥꯡꯁꯨ ꯁꯥꯠꯂꯦ, ꯍꯩꯔꯥꯡꯁꯨ ꯃꯨꯜꯂꯛꯂꯦ, ꯍꯩꯔꯥꯡ ꯂꯩꯔꯥꯡ ꯀꯥꯏ ꯆꯠꯂꯨꯔꯦ ꯆꯥꯗꯣꯟ ꯃꯌꯥꯝꯗꯨꯕꯨ? ꯕꯣꯟ ꯕꯣꯟ ꯏꯁꯩ ꯇꯥꯒꯦ꯫ ꯄꯥꯛ! ꯅꯠꯇꯦ, ꯆꯥꯗꯣꯟ ꯃꯌꯥꯝꯗꯨ ꯀꯥꯏ ꯆꯠꯂꯨꯔꯦ ꯍꯥꯏꯕ? ꯑꯩ ꯁꯤꯗ ꯆꯠꯂꯨꯕ, ꯏꯁꯥꯅ ꯊꯤꯜꯂꯒ꯫ ꯀꯔꯥꯏ? ꯋꯥꯡꯖꯤꯡꯗ ꯆꯠꯂꯨꯕ꯫ ꯑꯦ, ꯐꯩ, ꯑꯗꯨꯃꯥꯏꯅ ꯍꯦꯛ ꯀꯨꯝꯃꯛ ꯋꯥꯡꯖꯤꯡꯗꯣ ꯐꯖꯩ ꯍꯥꯏꯅꯀꯣ꯫ ꯑꯣ꯫ ꯃꯇꯨꯡꯗꯗꯤꯀꯣ꯫ ꯍꯣꯅꯦ! ꯆꯟꯗꯣꯟ ꯁꯨꯛ ꯆꯥꯎꯕ ꯑꯃ ꯂꯧꯔꯒꯦ꯫ ꯄꯤꯒꯦꯕ? ꯍꯣ, ꯍꯣ! ꯑꯗꯨꯗ ꯄꯤꯔꯗꯤ ꯌꯥꯔꯦ꯫ ꯌꯨꯝꯇꯝ ꯌꯦꯡꯉꯤꯕꯣ? ꯏꯄꯥ ꯁꯨꯝ ꯌꯦꯡꯉꯣ꯫ ꯏꯄꯥ ꯍꯌꯦꯡ ꯀꯨꯝꯃꯛꯎꯀꯣ꯫ ꯑꯣ, ꯀꯨꯝꯃꯣ꯫ ꯄꯥꯛ! ꯊꯣꯏꯕꯤ! ꯏꯇꯩꯅ ꯌꯦꯡꯉꯨ ꯂꯥꯛꯏꯅꯤꯀꯣ꯫ ꯏꯇꯩꯅ ꯌꯦꯡꯉꯨ ꯂꯥꯛꯏꯗꯣ꯫ ꯏꯇꯩ ꯑꯝꯇ ꯌꯦꯡꯍꯧ ꯂꯥꯛꯑꯣ꯫ ꯑꯩꯁꯨ ꯃꯥꯅ ꯍꯥꯏꯔꯛꯄꯩ ꯆꯠꯂꯨ ꯆꯠꯂꯝꯗꯨꯗ ꯑꯩꯁꯨ ꯌꯦꯡꯉꯨ ꯂꯥꯛꯏꯕ꯫ ꯄꯨꯔꯥ ꯕꯣꯔ ꯃꯥꯟꯈ꯭ꯔꯦ꯫ ꯃꯥꯅꯦ, ꯑꯩ ꯀꯔꯥꯏ ꯕꯣꯔ ꯃꯥꯟꯗ꯭ꯔꯣ? ꯊꯥꯏꯅ ꯀ꯭ꯔꯤꯁꯅ ꯁꯥꯔꯝꯃꯤꯕ ꯃꯤꯅꯦ꯫ ꯃꯁꯥꯅ, ꯃꯁꯥꯅ꯫ ꯂꯨꯄꯥ ꯀꯅꯥ ꯊꯤꯟꯕꯤꯔꯤꯃꯣ? ꯑꯩꯅ ꯏꯁꯥꯅ ꯊꯤꯟꯕꯤ꯫ ꯃꯃꯥꯡꯒꯤ ꯀ꯭ꯔꯤꯁꯅ ꯁꯥꯔꯤꯃꯤꯅꯦ꯫ ꯃꯥꯅꯦ, ꯁꯥꯔꯝꯃꯤꯃꯦ, ꯀ꯭ꯔꯤꯁꯅ ꯁꯥꯔꯝꯃꯤꯃꯦ꯫ ꯇꯣ, ꯑꯗꯨꯅꯤ꯫ ꯊꯥꯏꯅꯒꯤ ꯀꯩꯅꯣ ꯇꯧꯀꯥꯟꯗ ꯁꯨꯝ ꯆꯪꯉꯒ ꯇꯧꯔꯤꯉꯩꯗꯀꯣ, ꯀ꯭ꯔꯤꯁꯅ ꯁꯥꯔꯝꯃꯦꯕ꯫ ꯉꯔꯥꯡ ꯀꯨꯝꯃꯛꯇꯦ, ꯉꯔꯥꯡ ꯀꯥꯏ ꯆꯠꯂꯨꯕ? ꯂꯥꯛꯇꯦ, ꯀꯨꯝꯃꯛꯈꯤꯗꯦ꯫ ꯉꯔꯥꯡ ꯃꯤ ꯀꯩꯅꯣ ꯑꯥꯗ ꯀꯛꯆꯤꯡ꯫ ꯐꯖꯅ ꯌꯦꯡꯉꯣ, ꯂꯥꯏ ꯃꯆꯥ ꯀ꯭ꯔꯤꯁꯅ ꯁꯥ ꯃꯥꯜꯂꯦ꯫ ꯀ꯭ꯔꯤꯁꯅ ꯑꯝꯇ ꯁꯥꯎ, ꯑꯝꯇ ꯌꯦꯡꯒꯦ꯫